ꯅ꯭ꯌꯨꯁ ꯑꯦꯖꯦꯟꯁꯤꯅ ꯊꯥꯗꯣꯔꯛꯄ ꯀꯣꯚꯤꯗꯀꯤ ꯄꯥꯎ ꯑꯃꯗ ꯃꯙ꯭ꯌ ꯄ꯭ꯔꯗꯦꯁꯀꯤ ꯁꯤꯟꯒ꯭ꯔꯣꯂꯤ ꯗꯤꯁꯇ꯭ꯔꯤꯛꯇ ꯒꯣꯚꯔꯟꯃꯦꯟꯠ ꯗꯣꯛꯇꯔ ꯑꯃꯅ ꯃꯍꯥꯛꯀꯤ ꯅꯨꯄꯤꯒꯤ ꯁꯦꯝꯄꯜ ꯂꯧꯔꯒ ꯂꯥꯏꯅꯥ ꯂꯥꯏꯆꯠ ꯑꯁꯤꯒꯤ ꯇꯦꯁ ꯇꯧꯅꯕ ꯊꯥꯕꯗ ꯃꯍꯥꯛꯀꯤ ꯌꯨꯝꯒꯤ ꯊꯕꯛ ꯇꯧꯕꯤ ꯑꯃꯒꯤ ꯃꯃꯤꯡꯗ ꯑꯣꯏꯅ ꯊꯥꯔꯝꯂꯦ꯫ ꯂꯣꯀꯦꯜ ꯑꯣꯊꯣꯔꯤꯇꯤꯁꯤꯡꯅ ꯗꯣꯃꯦꯁꯇꯤꯛ ꯍꯦꯜꯄꯔ ꯑꯗꯨꯒꯤ ꯃꯔꯝꯗ ꯈꯪꯗꯣꯛꯅꯕ ꯂꯥꯛꯄꯗ ꯃꯍꯥꯛꯅ ꯁꯦꯝꯄꯜ ꯑꯃꯠꯇ ꯊꯥꯈꯤꯕ ꯂꯩꯇꯦ ꯍꯥꯏꯅ ꯐꯣꯡꯗꯣꯔꯛꯈꯤ ꯍꯥꯏꯔꯤ꯫ ꯗꯣꯛꯇꯔ ꯑꯗꯨꯒ ꯃꯍꯥꯛꯀꯤ ꯐꯦꯃꯤꯂꯤꯒꯤ ꯃꯤꯑꯣꯏ ꯃꯔꯤ ꯂꯥꯏꯅꯥ ꯂꯥꯏꯆꯠ ꯑꯁꯤꯒꯤ ꯇꯦꯁ ꯇꯧꯕꯗ ꯄꯣꯖꯤꯇꯤꯚ ꯑꯣꯏꯕ ꯊꯦꯡꯅꯔꯛꯈꯤ꯫ ꯗꯣꯛꯇꯔ ꯑꯁꯤ ꯖꯨꯟ ꯊꯥꯗ UPꯗ ꯂꯨꯍꯣꯡꯕ ꯑꯃ ꯌꯥꯎꯔꯨꯔꯕꯅꯤ꯫ ꯍꯜꯂꯛꯂꯕ ꯃꯇꯨꯡꯗ ꯃꯍꯥꯛꯀꯤ ꯅꯨꯄꯤ ꯂꯥꯏꯅꯥ ꯂꯥꯏꯆꯠ ꯑꯁꯤꯒꯤ ꯂꯥꯏꯑꯣꯡ ꯎꯠꯊꯣꯔꯛꯄꯗꯒꯤ ꯃꯍꯥꯛꯅ ꯃꯍꯥꯛꯀꯤ ꯅꯨꯄꯤꯒꯤ ꯁꯦꯝꯄꯜ ꯂꯧꯔꯒ ꯇꯦꯁ ꯇꯧꯅꯕ ꯊꯥꯈꯤꯕꯅꯤ꯫ ꯃꯗꯨꯗ ꯃꯍꯥꯛꯀꯤ ꯌꯨꯝꯒꯤ ꯊꯕꯛ ꯇꯧꯕꯤ ꯅꯨꯄꯤ ꯑꯗꯨꯒꯤ ꯃꯃꯤꯡ ꯁꯤꯖꯤꯟꯅꯈꯤꯕꯅꯤ ꯍꯥꯏꯔꯤ꯫ ꯍꯧꯖꯤꯛ ꯏꯃꯨꯡ ꯃꯅꯨꯡꯒꯤ ꯃꯤꯑꯣꯏꯁꯤꯡ ꯑꯗꯨ ꯑꯥꯏꯁꯣꯂꯦꯁꯟ ꯋꯥꯔꯗꯇ ꯊꯝꯗꯨꯅ ꯂꯥꯌꯦꯡ ꯆꯠꯊꯔꯤ꯫ ꯗꯣꯛꯇꯔ ꯑꯗꯨ ꯀ꯭ꯋꯥꯔꯦꯟꯇꯤꯟ ꯃꯇꯝ ꯂꯣꯏꯕ ꯉꯥꯏꯔꯤ꯫ ꯃꯍꯥꯛ ꯄꯨꯂꯤꯁꯅ ꯏꯄꯤꯗꯦꯃꯤꯛ ꯗꯤꯖꯤꯖꯦꯁ ꯑꯦꯛꯠꯀꯤ ꯇꯣꯉꯥꯟ ꯇꯣꯉꯥꯟꯕ IPCꯒꯤ ꯁꯦꯛꯁꯟ ꯃꯈꯥꯗ ꯕꯨꯛ ꯇꯧꯗꯨꯅ ꯐꯥꯅꯅꯕ ꯉꯥꯏꯔꯤ ꯍꯥꯏꯔꯤ꯫ ꯑꯗꯨꯒ ꯑꯇꯣꯞꯄ ꯄꯥꯎ ꯑꯃꯅ, ꯄꯥꯔꯇꯤꯒꯤ ꯑꯣꯏꯒꯦꯔꯥ, ꯏꯃꯨꯡ ꯃꯅꯨꯡꯒꯤ ꯑꯣꯏꯒꯦꯔꯥ, ꯃꯔꯨꯞ ꯃꯄꯥꯡ ꯑꯣꯏꯒꯦꯔꯥ, ꯗ꯭ꯔꯒꯀꯤ ꯀꯦꯁꯇ ꯆꯦꯟꯅꯕꯁꯤꯡ ꯂꯦꯝꯅ ꯊꯥꯔꯣꯏ, ꯆꯩꯔꯥꯛ ꯄꯤꯒꯅꯤ, N Biren. ꯇꯨꯡꯒꯤ ꯃꯔꯨꯑꯣꯏꯅ ꯍꯧꯔꯛꯂꯤꯕ ꯃꯤꯔꯣꯜ ꯀꯟꯅꯕꯒꯤꯗꯃꯛ ꯂꯩꯕꯥꯛ ꯑꯁꯤꯅ ꯋꯥꯔ ꯑꯣꯟ ꯗ꯭ꯔꯒ ꯂꯦꯞꯇꯅ ꯆꯠꯊꯔꯤ꯫ ꯗ꯭ꯔꯒꯀꯤ ꯀꯦꯁꯇ ꯆꯦꯟꯅꯕꯁꯤꯡ ꯄꯥꯔꯇꯤꯒꯤ ꯑꯣꯏꯒꯦꯔꯥ, ꯏꯃꯨꯡ ꯃꯅꯨꯡ ꯑꯣꯏꯒꯦꯔꯥ, ꯃꯔꯨꯞ ꯃꯄꯥꯡ ꯑꯣꯏꯒꯦꯔꯥ, ꯑꯣꯐꯤꯁꯤꯌꯦꯜ ꯑꯣꯏꯒꯦꯔꯥ, ꯑꯃꯠꯇ ꯂꯦꯝꯅ ꯊꯥꯔꯣꯏ, ꯆꯩꯔꯥꯛ ꯄꯤꯒꯅꯤ ꯍꯥꯏꯅ CMꯅ ꯐꯣꯡꯗꯣꯛꯈ꯭ꯔꯦ꯫ ꯄ꯭ꯂꯥꯅꯤꯡ ꯗꯤꯕꯂꯞꯃꯦꯟꯠꯅ ꯁꯤꯟꯗꯨꯅ ꯁ꯭ꯇꯥꯔꯠ ꯑꯞ ꯁ꯭ꯀꯤꯝꯒꯤ ꯁꯦꯀꯦꯟ ꯔꯥꯎꯟꯒꯤ ꯑꯍꯥꯟꯕ ꯏꯟꯁꯇꯣꯜꯃꯦꯟꯠꯒꯤ ꯑꯣꯏꯅ ꯉꯔꯥꯡ ꯆꯤꯐ ꯃꯤꯅꯤꯁꯇꯔ ꯕꯪꯒ꯭ꯂꯣꯗ ꯄꯥꯡꯊꯣꯛꯄ ꯕꯦꯅꯤꯐꯤꯁꯔꯤꯁꯤꯡꯗ ꯆꯦꯛ ꯌꯦꯟꯊꯣꯛꯄꯒꯤ ꯊꯧꯔꯝꯗ ꯄꯥꯎꯃꯤꯁꯤꯡꯅ ꯍꯪꯈꯤꯕ ꯋꯥꯍꯪꯒꯤ ꯄꯥꯎꯈꯨꯝ ꯄꯤꯔꯗꯨꯅ CMꯅ ꯍꯥꯏꯈꯤ, ꯗ꯭ꯔꯒ ꯂꯣꯠ ꯂꯣꯠ ꯄꯨꯁꯤꯜꯂꯛꯂꯤꯕ ꯃꯌꯥꯝ ꯑꯁꯤ ꯂꯩꯉꯥꯛꯅ ꯐꯥꯎ ꯍꯥꯏꯗꯨꯅ ꯐꯥꯍꯟꯕꯅꯤ꯫ ꯆꯥꯔꯖ ꯁꯤꯠ ꯊꯥꯡꯒꯠꯂꯤꯕ ꯃꯌꯥꯝ ꯑꯁꯤꯁꯨ ꯆꯥꯔꯖ ꯁꯤꯠ ꯊꯥꯡꯒꯠꯂꯣ ꯍꯥꯏꯗꯨꯅ ꯊꯥꯡꯒꯠꯍꯟꯕꯅꯤ꯫ ꯆꯥꯔꯖ ꯁꯤꯠ ꯃꯇꯝ ꯆꯥꯗꯅ ꯊꯥꯡꯒꯠꯂꯝꯕ, ꯗꯤꯂꯦ ꯇꯧꯔꯝꯕ ꯃꯌꯥꯝ ꯑꯗꯨ ꯁ꯭ꯇ꯭ꯔꯤꯝꯂꯥꯏꯟ ꯇꯧꯔꯀꯥꯟꯗ ꯋꯥꯔ ꯑꯣꯟ ꯗ꯭ꯔꯒ ꯑꯁꯤ BJP ꯂꯩꯉꯥꯛ ꯑꯁꯤꯅ ꯆꯠꯊꯕꯅꯤ꯫ ꯆꯥꯔꯖ ꯁꯤꯠ ꯊꯥꯡꯒꯠꯈ꯭ꯔꯕꯗꯤ ꯃꯗꯨ ꯀꯣꯔꯠꯀꯤ ꯃꯊꯧꯅꯤ꯫ ꯑꯩꯈꯣꯏꯅ ꯈꯨꯠ ꯊꯤꯡꯖꯤꯜꯂꯨꯕ ꯌꯥꯗ꯭ꯔꯦ꯫ ꯀꯣꯔꯠꯀꯤ ꯇꯣꯉꯥꯟꯅ ꯂꯩꯖꯈ꯭ꯔꯦ꯫ ꯋꯥꯔ ꯑꯣꯟ ꯗ꯭ꯔꯒ ꯃꯈꯥ ꯆꯠꯊꯒꯅꯤ꯫ ꯃꯤꯌꯥꯝꯅ ꯍꯥꯏꯔꯛꯄꯒꯤ ꯃꯇꯨꯡ ꯏꯟꯅ ꯗ꯭ꯔꯒ ꯂꯂꯣꯟꯕꯁꯤꯡ ꯍꯦꯟꯅ ꯀꯟꯕ ꯆꯩꯔꯥꯛ ꯄꯤꯅꯕ ꯂꯣ ꯁꯦꯝꯒꯅꯤ꯫ ꯄꯥꯎꯆꯦ ꯈꯔꯗ ꯂꯨꯈꯣꯁꯩ ꯖꯧ ꯐꯥꯕꯒꯤ ꯃꯇꯥꯡꯗ ꯑꯩꯍꯥꯛꯀꯤ ꯃꯤꯡ ꯌꯥꯎꯔꯛꯂꯤꯕ ꯑꯁꯤ ꯀꯣꯔꯠꯇ ꯂꯩꯕ ꯂꯦꯇꯔ ꯑꯣꯏꯕꯅ ꯀꯣꯔꯠꯅ ꯂꯦꯞꯆꯁꯅꯨ꯫ ꯗ꯭ꯔꯒ ꯂꯂꯣꯟꯕꯁꯤꯡ ꯍꯦꯟꯅ ꯀꯟꯕ ꯆꯩꯔꯥꯛ ꯄꯤꯅꯅꯕ ꯁ꯭ꯇꯦꯠ ꯂꯩꯉꯥꯛꯅ ꯂꯣ ꯁꯦꯝꯕ ꯉꯝꯕ꯭ꯔꯥ ꯅꯠꯇ꯭ꯔꯒ ꯅꯥꯞꯀꯤ ꯂꯩꯔꯤꯕ ꯑꯦꯛ ꯑꯁꯤ ꯑꯃꯦꯟ ꯇꯧꯕ ꯌꯥꯕ꯭ꯔꯥ ꯍꯥꯏꯕꯗꯨ ꯂꯣ ꯗꯤꯄꯥꯔꯠꯃꯦꯟꯠꯀ ꯇꯥꯟꯅꯔꯤ ꯍꯥꯏꯅꯁꯨ CMꯅ ꯃꯈꯥ ꯇꯥꯅ ꯐꯣꯡꯗꯣꯔꯛꯈꯤ꯫ ꯑꯗꯨꯒ ꯑꯇꯣꯞꯄ ꯄꯥꯎ ꯑꯃꯅ, ꯏꯟꯗꯤꯌꯥꯗ ꯂꯥꯏꯅꯥ ꯂꯥꯏꯆꯠ ꯑꯁꯤꯒꯤ ꯀꯦꯁ ꯂꯥꯈ 9 ꯍꯦꯟꯈ꯭ꯔꯦ, ꯐꯒꯠꯂꯛꯄꯒꯤ ꯆꯥꯡꯅ ꯆꯥꯗ 63 ꯌꯧꯔꯦ꯫ ꯅꯣꯡꯃꯗ ꯀꯦꯁ 28,498 ꯅꯧꯅ ꯊꯦꯡꯅꯈꯤꯕꯒ ꯂꯣꯏꯅꯅ ꯂꯥꯏꯆꯠ ꯑꯁꯤꯅ ꯅꯥꯕ ꯑꯄꯨꯟꯕ ꯃꯁꯤꯡ ꯂꯥꯈ 9 ꯍꯦꯟꯈ꯭ꯔꯦ꯫ ꯑꯗꯨꯒ ꯍꯧꯈꯤꯕ ꯄꯨꯡ 24ꯒꯤ ꯃꯅꯨꯡꯗ ꯁꯤꯈꯤꯕ ꯃꯤꯒꯤ ꯃꯁꯤꯡꯅ 533 ꯑꯁꯤ ꯊꯥꯔꯒ ꯂꯥꯏꯆꯠ ꯑꯁꯤꯅ ꯍꯧꯖꯤꯛ ꯐꯥꯎꯕꯗ ꯁꯤꯈꯤꯕ ꯃꯤꯒꯤ ꯃꯁꯤꯡ 23,727 ꯌꯧꯈ꯭ꯔꯦ꯫ ꯑꯗꯨꯒ ꯃꯤꯑꯣꯏ ꯂꯥꯈ 5.71 ꯅꯠꯇ꯭ꯔꯒ ꯆꯥꯗ 63.02 ꯌꯧꯅ ꯐꯈ꯭ꯔꯦ ꯍꯥꯏꯅ ꯀ꯭ꯂꯦꯝ ꯇꯧꯔꯤ꯫ ꯑꯁꯥꯝꯗ ꯅꯧꯅ ꯂꯥꯏꯅꯥ ꯂꯥꯏꯆꯠ ꯑꯁꯤꯅ ꯅꯥꯕ ꯃꯤꯑꯣꯏ 1,001 ꯊꯦꯡꯅꯈ꯭ꯔꯦ꯫ ꯃꯁꯤꯒꯤ ꯃꯅꯨꯡꯗ 513ꯅ ꯒꯧꯍꯥꯇꯤꯗꯒꯤꯅꯤ꯫ ꯑꯁꯥꯝꯗ ꯍꯧꯖꯤꯛ ꯐꯥꯎꯕꯗ ꯄꯣꯖꯤꯇꯤꯚ ꯑꯣꯏꯕ ꯃꯁꯤꯡ 17,807 ꯌꯧꯈ꯭ꯔꯦ꯫ ꯃꯤꯑꯣꯏ 11,415ꯅ ꯔꯤꯀꯣꯚꯔ ꯇꯧꯗꯨꯅ ꯃꯌꯨꯝꯗ ꯍꯟꯈ꯭ꯔꯦ꯫ ꯍꯧꯖꯤꯛ ꯑꯦꯛꯇꯤꯚ ꯀꯦꯁꯇ ꯑꯅꯥꯕ ꯃꯤꯑꯣꯏ 6,348 ꯂꯩꯔꯤ꯫ ꯑꯅꯥꯕ 6,000ꯇꯤ ꯒꯧꯍꯥꯇꯤ ꯈꯛꯇꯗꯒꯤꯅꯤ꯫ ꯂꯥꯏꯅꯥ ꯂꯥꯏꯆꯠ ꯑꯁꯤꯅ ꯃꯥꯂꯦꯝꯒꯤ ꯑꯣꯏꯅ ꯁꯤꯈꯤꯕ ꯑꯄꯨꯟꯕ ꯃꯁꯤꯡ ꯂꯥꯈ 5.27 ꯁꯤꯈ꯭ꯔꯦ꯫ ꯍꯧꯖꯤꯛ ꯂꯥꯏꯆꯠ ꯑꯁꯤꯅ ꯅꯥꯕ ꯃꯤꯒꯤ ꯃꯁꯤꯡ ꯃꯥꯂꯦꯝꯒꯤ ꯑꯣꯏꯅ ꯄꯨꯟꯅ ꯀ꯭ꯔꯣꯔ 1.3 ꯌꯧꯈ꯭ꯔꯦ꯫ ꯃꯅꯤꯄꯨꯔꯗ ꯂꯥꯏꯆꯠ ꯑꯁꯤꯅ ꯄꯣꯖꯤꯇꯤꯚ ꯑꯣꯏꯕ ꯃꯤꯑꯣꯏ 17 ꯅꯧꯅ ꯊꯦꯡꯅꯈ꯭ꯔꯦ꯫ ꯃꯁꯤ ꯊꯥꯔꯒ ꯂꯥꯏꯆꯠ ꯑꯁꯤꯅ ꯅꯥꯕ ꯃꯤꯒꯤ ꯃꯁꯤꯡ 1,626 ꯌꯧꯈ꯭ꯔꯦ꯫ ꯑꯗꯨꯝ ꯑꯣꯏꯅꯃꯛ, ꯐꯈꯤꯕꯒꯤ ꯆꯥꯡꯗꯤ ꯆꯥꯗ 59.65 ꯌꯧꯔꯦ ꯍꯥꯏꯅ ꯁ꯭ꯇꯦꯠ ꯂꯩꯉꯥꯛꯀꯤ ꯍꯛꯁꯦꯜ ꯂꯣꯏꯁꯪꯒꯤ ꯋꯥꯉꯥꯡꯂꯣꯏꯅ ꯊꯥꯗꯣꯔꯛꯄ ꯆꯦꯔꯣꯜ ꯑꯃꯗ ꯍꯥꯏꯔꯤ꯫ ꯖꯦꯅꯤꯝꯁꯀꯤ BRDLꯗ ꯆꯥꯡꯌꯦꯡ ꯇꯧꯕꯗ ꯄꯣꯖꯤꯇꯤꯚ ꯑꯣꯏꯔꯕ ꯃꯤꯑꯣꯏ 10 ꯌꯥꯎꯔꯤ꯫ ꯄꯣꯖꯤꯇꯤꯚ ꯑꯣꯏꯔꯕ ꯃꯤꯑꯣꯏ 17 ꯑꯗꯨ ꯆꯨꯔꯥꯆꯥꯟꯄꯨꯔꯗꯒꯤ ꯑꯍꯨꯝ, ꯏꯝꯐꯥꯜ ꯏꯁꯇꯒꯤ ꯃꯉꯥ, ꯁꯦꯅꯥꯄꯇꯤꯗꯒꯤ ꯃꯥꯄꯟꯅꯤ꯫ ꯍꯧꯈꯤꯕ ꯄꯨꯡ 24ꯗ ꯃꯅꯤꯄꯨꯔꯗ ꯃꯤꯑꯣꯏ 74 ꯅꯥꯕ ꯐꯔꯛꯄꯗꯒꯤ ꯇꯣꯉꯥꯟ ꯇꯣꯉꯥꯟꯕ ꯀꯣꯚꯤꯗ ꯀꯦꯌꯔ ꯁꯦꯟꯇꯔꯁꯤꯡꯗꯒꯤ ꯗꯤꯁꯆꯥꯔꯖ ꯇꯧꯈ꯭ꯔꯦ ꯍꯥꯏꯔꯤ꯫ ꯃꯔꯛ ꯑꯁꯤꯗ ꯑꯦꯖꯦꯟꯁꯤꯗꯒꯤ ꯐꯪꯕ ꯄꯥꯎ ꯑꯃꯗ ꯒꯧꯍꯥꯇꯤꯗ ꯂꯩꯕ ꯒꯧꯍꯥꯇꯤ ꯃꯦꯗꯤꯀꯦꯜ ꯀꯣꯂꯦꯖ ꯍꯣꯁꯄꯤꯇꯥꯜꯗꯒꯤ ꯗꯣꯛꯇꯔ ꯑꯃ ꯂꯥꯏꯍꯧ ꯍꯧꯔꯛꯄ, ꯂꯣꯛ ꯈꯨꯕ ꯑꯗꯨꯒ ꯁꯣꯔ ꯍꯣꯟꯕ ꯅꯨꯡꯉꯥꯏꯔꯛꯇꯕꯗꯒꯤ ꯍꯣꯁꯄꯤꯇꯥꯜꯗ ꯂꯥꯛꯄꯒꯤ ꯂꯝꯕꯤꯗ ꯉꯔꯥꯡ ꯂꯩꯈꯤꯗ꯭ꯔꯦ ꯍꯥꯏꯔꯤ꯫ ꯃꯍꯥꯛ ꯂꯥꯏꯅꯥ ꯂꯥꯏꯆꯠ ꯑꯁꯤꯅ ꯁꯤꯕꯅꯤ ꯍꯥꯏꯕ ꯑꯣꯊꯣꯔꯤꯇꯤꯅ ꯌꯥꯗ꯭ꯔꯤ ꯍꯥꯏꯔꯤ꯫ ꯂꯩꯈꯤꯗ꯭ꯔꯕ ꯗꯣꯛꯇꯔ ꯑꯗꯨ GMCHꯀꯤ ꯑꯣꯞꯊꯣꯜꯃꯣꯂꯣꯖꯤꯗ ꯑꯦꯁꯣꯁꯤꯌꯦꯠ ꯄ꯭ꯔꯣꯐꯦꯁꯔ ꯑꯣꯏꯕ ꯗꯣꯛꯇꯔ ꯖꯍꯥꯟ ꯏꯀꯕꯥꯟ ꯑꯍꯃꯗꯅꯤ ꯍꯥꯏꯅ ꯃꯁꯛ ꯇꯥꯛꯈ꯭ꯔꯦ꯫ ꯑꯔꯣꯏꯕꯗ ꯄꯥꯎꯕꯤ ꯂꯥꯏꯟ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫